ꯑꯩꯗꯤ ꯅꯣꯏꯒꯨꯝꯅ ꯇꯥꯏꯕꯪꯄꯥꯟꯗ ꯆꯠꯅꯗꯕ ꯈꯛ ꯇꯧꯔꯣꯏ. ꯅꯣꯏ ꯑꯅꯤꯒꯤ ꯑꯁꯤꯒꯨꯝꯕ ꯊꯧꯗꯣꯛꯁꯤꯅ ꯃꯔꯨꯞꯀꯤ ꯐꯖꯔꯕ ꯋꯥꯍꯟꯊꯣꯛꯇꯣ ꯑꯃꯨꯕ ꯃꯆꯨ ꯇꯩꯁꯜꯂꯦ. ꯋꯥꯐꯝꯁꯦ ꯆꯤꯟꯅ ꯐꯥꯎꯕ ꯄꯟꯕꯗ ꯇꯨꯀꯠꯆꯕ ꯐꯥꯎꯏ. ꯑꯩꯒꯤ ꯏꯃꯧꯗꯤ ꯃꯤꯊꯣꯏꯕꯤ ꯈꯛꯇꯅꯤ. ꯁꯥꯒꯩꯒꯤ ꯑꯄꯣ ꯑꯁꯥꯁꯨ ꯊꯥꯗꯕ, ꯁꯥꯒꯩꯒꯤ ꯑꯍꯜ ꯂꯃꯟꯗ ꯁꯛꯇꯥꯛꯇꯕꯤ. ꯃꯍꯥꯛꯁꯤꯕꯨ ꯅꯪꯅ ꯌꯨꯝꯁꯤꯒꯤ ꯃꯧ ꯑꯣꯏꯅ ꯊꯝꯒꯦꯅ ꯈꯜꯂꯛꯄ ꯃꯤꯀꯨꯞꯇꯅꯤ. ꯅꯪ ꯃꯄꯣꯛ ꯇꯔꯦꯔꯛꯇꯁꯨ ꯏꯃꯥ ꯍꯥꯠꯄ ꯄꯥꯞꯇꯣ ꯄꯨꯕ ꯑꯣꯏꯌꯨꯀꯣ ꯅꯪ. 이마. ꯅꯨꯄꯤ ꯈꯨꯗꯤꯡꯃꯛꯅꯁꯨ ꯌꯥꯕ ꯉꯝꯃꯔꯣꯏꯗꯕ ꯋꯥꯐꯝ. ꯃꯥꯁꯨ ꯃꯄꯨꯔꯣꯏꯕꯅ ꯃꯤꯔꯥꯏꯕꯒꯤ ꯆꯩꯅꯥꯗꯣ ꯆꯞ ꯆꯥꯅ ꯈꯪꯕ. ꯆꯩꯅꯥꯗꯣ ꯃꯁꯥꯗ ꯑꯃꯨꯛ ꯀꯝꯗꯧꯒꯦꯅ. ꯇꯥꯃꯣꯅ ꯃꯥꯕꯨ ꯌꯨꯝꯁꯤꯗ ꯄꯨꯁꯤꯜꯂꯛꯄ ꯄꯥꯝꯕꯗꯤ ꯄꯨꯁꯜꯂꯛꯑꯣ. ꯑꯩ ꯆꯠꯈꯤꯒꯦ. 이놈아, ꯉꯥꯏꯈꯣ. ꯀꯔꯤꯒꯤ ꯏꯃꯧꯅ ꯆꯠꯀꯅꯤ? 이모들이 이마는 뻔자는 뒤적히고 이모니 ꯆꯠꯄ ꯇꯥꯔꯁꯨ ꯃꯈꯣꯏ ꯑꯣꯏꯅ ꯆꯠꯍꯟꯒꯅꯤ. ꯌꯨꯝꯁꯤꯗ ꯅꯪꯒꯤ ꯃꯐꯝ ꯂꯩꯇꯦ. ꯇꯥꯔꯤꯕ ꯉꯁꯤ ꯅꯪꯒꯤ ꯈꯣꯡꯒꯨꯟꯁꯦ ꯃꯁꯤꯅ ꯅꯪꯒꯤ ꯑꯔꯣꯏꯕ ꯈꯣꯡꯒꯨꯟꯅꯤ. ꯆꯠꯈ꯭ꯔꯣ. ꯅꯈꯣꯏꯅ ꯄꯥꯝꯖꯕ ꯃꯐꯝꯗꯨꯗꯅꯦ. ꯅꯨꯡꯉꯥꯏꯕ ꯄꯨꯟꯁꯤ ꯃꯍꯤꯡꯗ ꯂꯦꯜꯂꯨꯔꯣ. ꯆꯠꯂꯣ. ꯆꯠꯂꯣ. ꯊꯥꯕꯨꯝ ꯇꯔꯥ ꯏꯆꯥꯁꯤꯡꯅ ꯄꯨꯕꯗ ꯏꯄꯨꯔꯣꯏꯕ ꯃꯔꯨ ꯑꯣꯏꯔꯛꯄ ꯃꯇꯝꯗ ꯏꯆꯥꯁꯤ ꯎꯅꯕ ꯃꯇꯝꯗ ꯅꯨꯄꯤ ꯑꯣꯏꯕꯤ ꯑꯩꯈꯣꯏꯒꯤ ꯑꯁꯤ ꯑꯆꯪꯒꯤ ꯂꯪꯗꯥꯏꯗ ꯂꯦꯞꯄ ꯃꯇꯝꯗ ꯏꯄꯨꯔꯣꯏꯕꯗꯒꯤ ꯌꯥꯏꯐ ꯊꯧꯖꯥꯟ ꯏꯖꯒꯗꯕ ꯃꯇꯝꯗ ꯅꯪꯒꯤ ꯃꯤꯅꯨꯡꯁꯤ ꯐꯪꯈꯤꯗ꯭ꯔꯕꯤ ꯑꯩꯁꯦ. ꯍꯧꯖꯤꯛ ꯅꯪꯒꯤ ꯆꯟꯅꯐꯝ ꯑꯩꯉꯣꯟꯗ ꯂꯩꯇꯦ. ꯃꯇꯨꯡ ꯇꯧꯔꯔꯣꯏ. ꯉꯥꯛꯄꯤꯌꯣ ꯍꯥꯏꯔꯒ ꯌꯥꯒꯗꯕ ꯅꯨꯄꯤꯗꯣ ꯑꯩꯗꯤ ꯅꯠꯇꯦ. ꯑꯩꯁꯦ ꯃꯩꯇꯩ ꯅꯨꯄꯤꯅꯤ. ꯏꯆꯥꯕꯨ ꯃꯃꯥ ꯑꯃ ꯑꯣꯏꯅ ꯏꯇꯣꯝꯇꯅ ꯃꯆꯥ ꯁꯦꯝꯕ ꯉꯝꯃꯣꯏꯅ